ꯂꯥꯏꯅꯤꯡꯊꯧ ꯂꯥꯏꯔꯦꯝꯕꯤꯒꯤ ꯃꯅꯥꯏ ꯄꯨꯝꯅꯃꯛ ꯑꯃꯁꯨꯡ ꯏꯃꯥ ꯃꯩꯇꯩ ꯂꯩꯃꯒꯤ ꯃꯄꯥꯔꯤ ꯃꯃꯣꯝ ꯄꯨꯝꯅꯃꯛꯄꯨ ꯉꯁꯤ ꯑꯃꯨꯛ ꯑꯔꯥꯝꯕꯝ ꯎꯔꯦꯟ ꯂꯨꯋꯥꯡꯅ ꯏꯀꯣꯛ ꯅꯣꯟꯅ ꯈꯨꯔꯨꯝꯖꯔꯤ꯫ ꯃꯁꯤꯒꯤ ꯃꯃꯥꯡꯗ ꯅꯣꯕꯦꯝꯕꯔ, ꯗꯤꯁꯦꯝꯕꯔ 2019ꯒꯤ ꯑꯗꯨꯋꯥꯏꯗꯨꯗ ꯌꯨꯇꯨꯕ ꯑꯃꯁꯨꯡ ꯐꯦꯁꯕꯨꯛꯇ ꯊꯥꯒꯠꯆꯈꯤꯕ ꯚꯤꯗꯤꯑꯣ ꯑꯗꯨ ꯀꯪꯂꯩꯆꯥ ꯃꯌꯥꯝꯅ ꯅꯨꯡꯁꯤꯕꯤꯗꯨꯅ ꯁꯂꯥꯏ ꯄꯨꯟꯁꯤꯐꯝ ꯇꯦꯈꯥꯎ ꯁꯦꯡꯕꯤꯒꯤ ꯂꯥꯏꯅꯤꯡꯂꯣꯏꯁꯤꯡꯅ ꯁꯦꯝꯒꯠ ꯁꯥꯒꯠꯆꯔꯤꯕ ꯂꯥꯏꯁꯪ ꯑꯃꯁꯨꯡ ꯃꯥꯟꯗꯣꯞ, ꯃꯩꯇꯩꯂꯣꯟꯗ ꯍꯥꯏꯔꯒ ꯆꯣꯏꯄꯥꯈꯨꯜ ꯍꯥꯏꯔꯒ ꯈꯪꯅꯕ, ꯑꯃꯁꯨꯡ ꯃꯤꯊꯨꯡꯁꯪꯒꯤ ꯃꯇꯦꯡ ꯑꯣꯏꯅꯕ ꯁꯦꯟꯒꯤ ꯃꯇꯦꯡ ꯄꯤꯕꯤꯔꯛꯈꯤ꯫ ꯁꯦꯟꯒꯤ ꯃꯇꯦꯡ ꯄꯤꯕꯤꯔꯛꯈꯤꯕ ꯃꯤꯑꯣꯏꯁꯤꯡꯒꯤ ꯃꯤꯡ ꯑꯩ ꯍꯧꯖꯤꯛ ꯄꯥꯊꯣꯛꯆꯒꯦ꯫ ꯁꯦ ꯃꯊꯪ ꯃꯅꯥꯎ ꯅꯥꯏꯅ ꯑꯁꯨꯝ ꯍꯥꯏꯖꯔꯒꯦ꯫ ꯃꯁꯤꯗ ꯄꯤꯕꯤꯔꯛꯈꯤꯕ ꯃꯔꯨꯑꯣꯏꯕ ꯗꯣꯅꯔꯁꯤꯡꯒꯤ ꯃꯃꯤꯡ ꯍꯥꯏꯔꯒꯗꯤ ꯗꯥꯛꯇꯔ ꯀꯣꯃꯣꯜ, ꯁꯤꯛꯀꯤꯝ ꯌꯨꯅꯤꯚꯔꯁꯤꯇꯤꯗ ꯍꯧꯖꯤꯛꯁꯨ ꯊꯕꯛ ꯇꯧꯕꯤꯔꯤꯕ, ꯃꯥꯅ ꯂꯨꯄꯥ 10,000꯫ ꯑꯗꯨꯒ ꯗꯨꯕꯥꯏꯗ ꯂꯩꯕꯤ ꯑꯩꯈꯣꯏ ꯏꯆꯥꯁꯤꯡ ꯑꯃ, ꯑꯍꯩꯕꯝ ꯃꯦꯗꯤꯅꯥ ꯆꯅꯨ, ꯃꯁꯥꯃꯛꯇꯤ ꯁꯤꯜꯆꯔ ꯇꯨꯀꯣꯒꯤꯅꯤ, ꯃꯥꯅꯁꯨ ꯂꯨꯄꯥ 10,000꯫ ꯑꯗꯨꯒ ꯂꯨꯄꯥ 2,000 ꯄꯤꯕꯤꯔꯛꯄ ꯀꯌꯥ ꯑꯃꯁꯨ ꯌꯥꯎꯔꯤ, ꯑꯗꯨꯕꯨ ꯃꯣꯏ ꯃꯃꯤꯡ ꯑꯗꯨ ꯑꯩꯈꯣꯏꯅ ꯅꯦꯠꯇ ꯊꯤꯖꯕꯗ ꯐꯪꯖꯈꯤꯗ꯭ꯔꯦ꯫ ꯃꯤꯁꯇꯔ ꯕꯤꯅꯣꯏ ꯀꯨꯃꯥꯔ ꯍꯥꯏꯗꯨꯅ ꯂꯨꯄꯥ 2,001 ꯄꯤꯕꯤꯔꯛꯄ ꯑꯃꯁꯨ ꯌꯥꯎꯏ꯫ ꯑꯗꯨ ꯅꯠꯇꯕꯗ ꯂꯨꯄꯥ 100 ꯄꯤꯕꯤꯔꯛꯈꯤꯕ ꯃꯃꯤꯡꯗꯤ ꯍꯥꯏꯕ ꯉꯝꯖꯗ꯭ꯔꯦ꯫ ꯊꯣꯛꯆꯣꯝ ꯍꯥꯏꯕ ꯃꯤꯡ ꯑꯃꯅ ꯂꯨꯄꯥ 500 ꯄꯤꯕꯤꯔꯛꯈꯤ꯫ ꯃꯥꯏꯕꯝ ꯁꯥꯒꯩꯗꯤ ꯄꯤꯔꯒ ꯃꯤꯡ ꯌꯥꯎꯔꯛꯇꯕꯅ ꯂꯨꯄꯥ 100꯫ ꯐꯥꯏꯖꯝ ꯖꯤꯠꯅ ꯂꯨꯄꯥ 100, ꯃꯤꯁꯇꯔ ꯔꯣꯍꯟꯅ ꯂꯨꯄꯥ 51, ꯕꯤꯁ꯭ꯋꯖꯤꯠꯅ ꯂꯨꯄꯥ 100, IMPSꯇ ꯂꯨꯄꯥ 500 ꯊꯥꯔꯛꯈꯤꯕ ꯗꯤꯇꯦꯜꯁꯇꯤ ꯄꯤꯕꯤꯔꯛꯈꯤꯗꯕ, ꯊꯥꯡꯖꯝ ꯂꯨꯄꯥ 100, ꯃꯌꯥꯡꯕꯝ ꯂꯨꯄꯥ 101, ꯂꯥꯏꯁ꯭ꯔꯝ ꯍꯥꯏꯔꯒ ꯃꯤꯡꯗꯤ ꯄꯤꯔꯛꯇꯕ ꯂꯨꯄꯥ 300, ꯑꯦꯂꯥꯡꯕꯝ ꯂꯨꯄꯥ 300, ꯊꯣꯛꯆꯣꯝ ꯍꯥꯏꯔꯒ ꯃꯤꯡꯗꯤ ꯄꯤꯕꯤꯔꯛꯇꯕ ꯂꯨꯄꯥ 200, ꯕꯤꯁ꯭ꯋꯖꯤꯠ ꯂꯨꯄꯥ 101, ꯁꯨꯔꯖ ꯁꯤꯡ ꯂꯨꯄꯥ 100, ꯁꯨꯅꯤꯠ ꯂꯨꯄꯥ 101, ꯐꯤꯂꯝ PRE ꯍꯥꯏꯅꯗꯤ ꯏꯕꯤꯔꯛꯄ ꯂꯨꯄꯥ 100, ꯅꯣꯕꯣ ꯁꯤꯡꯅ ꯂꯨꯄꯥ 107, ꯑꯦꯚꯤꯌꯥ ꯂꯨꯄꯥ 500, ꯃꯤꯡꯗꯤ ꯀꯔꯤꯝꯇ ꯗꯤꯇꯦꯜꯁ ꯄꯤꯕꯤꯔꯛꯇꯦ, ꯑꯗꯨꯕꯨ ꯂꯨꯄꯥ 2,000, ꯈꯨꯃꯟꯊꯦꯝ ꯂꯨꯄꯥ 200, ꯈ꯭ꯋꯥꯏꯔꯥꯛꯄꯝ ꯂꯨꯄꯥ 200, ꯋꯥꯏꯔꯥꯛꯄꯝ ꯂꯨꯄꯥ 200, ꯁꯥꯄꯝ ꯂꯨꯄꯥ 100, ꯃꯤꯁꯇꯔ ꯕꯤꯅꯣꯏ ꯀꯨꯃꯥꯔ ꯂꯨꯄꯥ 2,001, ꯂꯥꯏꯁ꯭ꯔꯝ ꯂꯨꯄꯥ 500, ꯋꯥꯏ ꯔꯣꯅꯤꯕꯥꯂꯥ ꯂꯨꯄꯥ 105꯫ ꯁꯨꯞꯅ ꯂꯨꯄꯥ 28,777 ꯑꯣꯏꯈꯤ꯫ ꯑꯩꯅ ꯄꯟꯖꯈ꯭ꯔꯤꯕ ꯏꯃꯥ ꯃꯩꯇꯩ ꯂꯩꯃꯒꯤ ꯃꯄꯥꯔꯤ ꯃꯃꯣꯝ ꯄꯨꯝꯅꯃꯛꯄꯨ ꯁꯂꯥꯏ ꯄꯨꯟꯁꯤꯕꯝ ꯇꯦꯈꯥꯎ ꯁꯦꯡꯕꯤꯒꯤ ꯃꯥꯏꯀꯩꯗꯒꯤ ꯑꯃꯁꯨꯡ ꯑꯩꯍꯥꯛ ꯏꯁꯥꯒꯤ ꯃꯥꯏꯀꯩꯗꯒꯤ ꯊꯋꯥꯏ ꯍꯛꯆꯥꯡ ꯌꯥꯎꯅ ꯊꯥꯒꯠꯆꯔꯤ ꯑꯃꯁꯨꯡ ꯇꯧꯕꯤꯃꯜ ꯈꯪꯕ ꯎꯠꯆꯔꯤ꯫ ꯃꯃꯥꯡꯒꯤ ꯚꯤꯗꯤꯑꯣ ꯑꯗꯨ ꯎꯕꯤꯍꯧꯗꯕ ꯃꯄꯥꯔꯤ ꯃꯃꯣꯝꯁꯤꯡ ꯀꯌꯥ ꯑꯃ ꯂꯩꯔꯝꯈꯤꯒꯅꯤ꯫ ꯑꯩꯅ ꯍꯧꯖꯤꯛ ꯍꯧꯖꯤꯛ ꯁꯦꯝꯒꯠ ꯁꯥꯒꯠꯂꯤꯕ ꯆꯣꯏꯄꯥꯐꯜ, ꯍꯥꯏꯕꯗꯤ ꯃꯥꯙꯕ ꯑꯃꯁꯨꯡ ꯂꯥꯏꯅꯤꯡꯊꯧ ꯂꯥꯏꯔꯦꯝꯕꯤꯁꯤꯡꯒꯤ ꯂꯥꯏꯁꯪ ꯑꯗꯨ ꯑꯩ ꯑꯃꯨꯛꯀ ꯃꯌꯥꯝꯒꯤ ꯃꯐꯝꯗ ꯎꯠꯆꯒꯦ꯫ ꯑꯩꯈꯣꯏꯒꯤ ꯂꯥꯏꯁꯪ ꯑꯁꯤ ꯂꯩꯐꯝꯁꯦ ꯃꯌꯥꯝꯅꯁꯨ ꯈꯪꯅꯤꯡꯉꯝꯕ ꯌꯥꯏ꯫ ꯂꯥꯏꯁꯪ ꯑꯁꯤꯒꯤ ꯑꯦꯛꯖꯦꯛ ꯂꯣꯀꯦꯁꯟ ꯍꯥꯏꯔꯒꯗꯤ ꯑꯁꯥꯝ ꯁ꯭ꯇꯦꯠꯀꯤ ꯂꯈꯤꯄꯨꯔ ꯁꯕ ꯗꯤꯕꯤꯖꯟꯒꯤ ꯃꯅꯨꯡꯗ ꯂꯈꯤꯄꯨꯔ ꯈꯨꯅꯧ, ꯕꯦꯡꯒꯣꯂꯤ ꯂꯣꯟꯗ ꯍꯥꯏꯔꯒ ꯐꯨꯂꯦꯔꯇꯣꯜ, ꯑꯗꯨꯒ ꯂꯩꯖꯕꯅꯤ꯫ ꯃꯁꯦ ꯌꯦꯡꯒꯦ ꯍꯥꯏꯅ ꯀꯅꯥꯒꯨꯝꯕ ꯑꯃꯅ ꯂꯥꯛꯄ ꯃꯇꯝꯗ ꯁꯤꯜꯆꯔꯗꯒꯤ ꯏꯂꯥꯏ ꯂꯥꯏꯅ ꯆꯪꯉꯛꯄ ꯌꯥꯕ ꯀꯅꯥꯒꯨꯝꯕ ꯑꯃꯅ, ꯑꯗꯨꯒ ꯑꯩꯅ ꯄꯤꯖꯔꯤꯕ ꯑꯩꯒꯤ ꯑꯦꯀꯥꯎꯟꯠ ꯗꯤꯇꯦꯜꯒ ꯂꯣꯏꯅꯅ ꯄꯤꯖꯔꯤꯕ ꯅꯝꯕꯔꯗꯨꯗꯁꯨ ꯀꯟꯇꯦꯛ ꯇꯧꯕꯤꯔꯦ ꯍꯥꯏꯔꯒ ꯀꯅꯥꯒꯨꯝꯕ ꯑꯃꯅ ꯂꯥꯏꯁꯪ ꯑꯁꯤ ꯂꯥꯏꯅꯤꯡꯊꯧ ꯂꯥꯏꯔꯦꯝꯕꯤꯁꯤꯕꯨ ꯈꯨꯔꯨꯝꯖꯒꯦ ꯍꯥꯏꯅ ꯂꯥꯛꯄ ꯇꯥꯔꯒꯗꯤ ꯑꯩꯅ ꯄꯤꯖꯔꯤꯕ ꯅꯝꯕꯔ ꯑꯁꯤꯗ ꯀꯟꯇꯦꯛ ꯇꯧꯕꯤꯔꯣ꯫ ꯊꯥꯒꯠꯆꯔꯤ꯫ ꯍꯧꯖꯤꯛ ꯃꯌꯥꯝꯅ ꯎꯕꯤꯔꯤꯕ ꯂꯥꯏꯁꯪ ꯑꯁꯤ ꯂꯥꯏꯅꯤꯡꯊꯧ ꯁꯅꯥꯃꯍꯤ, ꯏꯃꯥ ꯂꯩꯃꯔꯦꯟ ꯁꯤꯗꯕꯤ ꯑꯃꯁꯨꯡ ꯂꯥꯏꯅꯤꯡꯊꯧ ꯂꯥꯏꯔꯦꯝꯕꯤꯁꯤꯡꯒꯤ ꯂꯥꯏꯁꯪꯅꯤ꯫ ꯂꯥꯏꯁꯪ ꯑꯁꯤ ꯃꯃꯥꯏ ꯑꯍꯨꯝ ꯂꯣꯡꯏ꯫ ꯁꯝꯅ ꯍꯥꯏꯔꯒ ꯃꯁꯤ ꯇ꯭ꯔꯥꯏꯐꯦꯁꯤꯌꯦꯜ ꯍꯥꯏꯅ ꯑꯩꯈꯣꯏꯅ ꯍꯥꯏꯖꯩ꯫ ꯂꯥꯏꯁꯪ ꯑꯁꯤꯗ ꯂꯩꯔꯤꯕ ꯂꯥꯏꯅꯤꯡꯊꯧ ꯂꯥꯏꯔꯦꯝꯕꯤꯁꯤꯡꯒꯤ ꯁꯛꯇꯝ ꯑꯁꯦ ꯑꯩ ꯃꯌꯥꯝꯗ ꯑꯃꯨꯛꯇ ꯑꯃꯃꯝ ꯑꯣꯏꯅ ꯑꯃꯨꯛ ꯇꯥꯛꯆꯒꯦ꯫ ꯈ꯭ꯋꯥꯏ ꯏꯍꯥꯟ ꯍꯥꯟꯕꯗ ꯑꯁꯤꯗ ꯑꯩꯅ ꯎꯠꯆꯔꯤꯕ ꯑꯁꯤ ꯏꯃꯥ ꯂꯩꯃꯔꯦꯟ ꯁꯤꯗꯕꯤꯒꯤ ꯁꯛꯇꯝꯅꯤ꯫ ꯑꯗꯨꯒ ꯃꯌꯥꯝꯅ ꯃꯥꯡꯗ ꯎꯕꯤꯔꯤꯕ ꯌꯦꯠ ꯊꯪꯕꯗ ꯂꯩꯇꯦꯡꯕꯤꯔꯤꯕ ꯂꯥꯏꯅꯤꯡꯊꯧ ꯁꯅꯥꯃꯍꯤ ꯁꯟꯊꯨꯡ ꯑꯄꯥꯟꯕ ꯑꯃꯁꯨꯡ ꯑꯩꯈꯣꯏꯒꯤ ꯉꯝꯊꯪ ꯑꯣꯏꯔꯤꯕꯤ ꯏꯃꯥ ꯁꯟꯊꯨꯡ ꯑꯄꯥꯟꯕꯤꯒꯤ ꯁꯛꯇꯝ, ꯂꯥꯏꯅꯤꯡꯊꯧ ꯂꯥꯏꯔꯦꯝꯕꯤ ꯑꯍꯨꯝ ꯑꯁꯤ ꯃꯌꯥꯏꯒꯤ ꯂꯥꯏꯁꯪ ꯑꯁꯤꯗ ꯂꯩꯇꯦꯡꯕꯤꯔꯤ꯫ ꯃꯊꯪꯗ ꯑꯃꯨꯛ ꯑꯩꯈꯣꯏ ꯏꯕꯦꯟꯙꯧ ꯏꯃꯣꯏꯅꯨ ꯑꯃꯁꯨꯡ ꯏꯕꯨꯙꯧ ꯅꯥꯃꯣꯏ ꯑꯍꯨꯝꯕ ꯑꯗꯨꯝꯁꯨ ꯌꯦꯡꯃꯤꯟꯅꯔꯁꯤ꯫ ꯍꯧꯖꯤꯛ ꯃꯌꯥꯝꯅ ꯎꯕꯤꯔꯤꯕ ꯂꯥꯏꯅꯤꯡꯊꯧ ꯂꯥꯏꯔꯦꯝꯕꯤ ꯑꯁꯤ ꯑꯣꯏ ꯊꯪꯕꯗ ꯂꯩꯔꯤꯕꯁꯤꯅ ꯏꯕꯦꯟꯙꯧ ꯉꯥꯍꯣꯡ ꯆꯥꯎꯕꯤ, ꯆꯥꯛꯍꯣꯡ ꯆꯥꯎꯕꯤ ꯏꯃꯣꯏꯅꯨ ꯏꯕꯦꯟꯙꯧꯅꯤ꯫ ꯑꯗꯨꯒ ꯌꯦꯠ ꯊꯪꯕꯗ ꯂꯩꯕꯤꯔꯤꯕꯁꯤꯅ ꯏꯕꯨꯙꯧ ꯏꯕꯨꯡꯉꯣ ꯅꯥꯃꯣꯏ ꯑꯍꯣꯡꯕ ꯍꯥꯏꯔꯒ ꯑꯩꯈꯣꯏꯅ ꯈꯪꯅꯔꯤꯕ ꯂꯥꯏꯅꯤꯡꯊꯧ ꯂꯥꯏꯔꯦꯝꯕꯤ ꯑꯅꯤꯒꯤ ꯂꯥꯏꯁꯪ꯫ ꯃꯌꯥꯝꯅ ꯍꯧꯖꯤꯛ ꯎꯕꯤꯔꯤꯕ ꯂꯥꯏꯅꯤꯡꯊꯧ ꯂꯥꯏꯔꯦꯝꯕꯤ ꯑꯁꯤꯅ ꯏꯃꯥ ꯄꯥꯟꯊꯣꯏꯕꯤꯒ ꯏꯄꯥ ꯏꯕꯨꯡꯉꯣ ꯅꯣꯡꯄꯣꯛ ꯅꯤꯡꯊꯧꯒꯅꯤ꯫ ꯑꯣꯏꯗ ꯂꯩꯇꯦꯡꯕꯤꯔꯤꯕ ꯑꯁꯤꯅ ꯏꯃꯥ ꯄꯥꯟꯊꯣꯏꯕꯤꯅꯤ ꯑꯃꯁꯨꯡ ꯌꯦꯠꯇ ꯂꯩꯇꯦꯡꯕꯤꯔꯤꯕ ꯑꯁꯤꯅ ꯏꯄꯥ ꯏꯕꯨꯡꯉꯣ ꯅꯣꯡꯄꯣꯛ ꯅꯤꯡꯊꯧꯅꯤ꯫ ꯑꯁꯨꯃꯥꯏꯅ ꯂꯥꯏꯅꯤꯡꯊꯧ ꯂꯥꯏꯔꯦꯝꯕꯤ ꯇꯔꯦꯠ ꯑꯁꯤꯒꯤ ꯁꯛꯇꯝ ꯑꯁꯤꯕꯨ ꯑꯩꯈꯣꯏꯒꯤ ꯁꯂꯥꯏ ꯄꯨꯟꯁꯤꯕꯝ ꯇꯦꯈꯥꯎ ꯁꯦꯡꯕꯒꯤ ꯂꯥꯏꯅꯤꯡꯂꯣꯏꯁꯤꯡꯅ ꯌꯥꯝꯅ ꯊꯋꯥꯏ ꯌꯥꯎꯅ ꯑꯌꯨꯛꯀꯤ ꯑꯃꯁꯨꯡ ꯅꯨꯡꯊꯤꯜꯒꯤ ꯅꯨꯃꯤꯗꯥꯡꯒꯤ ꯆꯞ ꯆꯥꯅ ꯃꯩꯔꯥ ꯃꯅꯝ ꯀꯠꯇꯨꯅ ꯊꯧꯒꯜ ꯇꯧꯗꯨꯅ ꯍꯧꯖꯤꯛ ꯃꯄꯨꯡ ꯐꯥꯅ ꯂꯥꯏꯁꯪ ꯑꯁꯤ ꯑꯩꯈꯣꯏ ꯊꯧꯒꯜ ꯇꯧꯖꯔꯤ꯫ ꯃꯁꯤꯒꯤ ꯃꯈꯥꯗ ꯑꯩꯅ ꯃꯌꯥꯝꯗ ꯎꯍꯟꯅꯤꯡꯉꯤꯕꯁꯤꯅ, ꯃꯌꯥꯝꯅ ꯃꯥꯡꯗ ꯎꯕꯤꯔꯤꯕ ꯑꯁꯤ ꯍꯧꯖꯤꯛ ꯆꯣꯏ ꯐꯥꯐꯜ ꯍꯥꯏꯔꯤꯕ ꯃꯥꯟꯗꯣꯞ ꯍꯥꯏꯔꯤꯕ ꯑꯗꯣ ꯑꯩꯈꯣꯏ ꯁꯥꯒꯠꯆꯔꯛꯏ꯫ ꯃꯁꯦ ꯄ꯭ꯂꯥꯅꯤꯡ ꯑꯃ ꯌꯥꯝꯅ ꯆꯥꯎꯅ, ꯑꯁꯥ ꯌꯥꯝꯅ ꯆꯥꯎꯅ ꯑꯩꯈꯣꯏ ꯍꯧꯒꯠꯆꯔꯤꯕꯅꯤ꯫ ꯆꯣꯏ ꯐꯥꯐꯜ ꯑꯁꯦ, ꯃꯥꯟꯗꯣꯞ ꯑꯁꯦ ꯗꯕꯜ ꯁ꯭ꯇꯣꯔꯤ, ꯊꯥꯛ ꯑꯅꯤ ꯑꯣꯏꯅ ꯑꯩꯈꯣꯏ ꯁꯥꯒꯠꯆꯒꯗꯧꯔꯤ꯫ ꯃꯈꯥꯒꯤ ꯂꯩꯃꯥꯡ ꯑꯁꯤꯗ ꯂꯥꯏꯒꯤ ꯊꯧꯔꯝ ꯇꯧꯔꯦ ꯍꯥꯏꯔꯒ, ꯃꯊꯛꯀꯤ ꯂꯦꯚꯦꯜꯗꯅ, ꯃꯊꯛꯀꯤ ꯁ꯭ꯇꯣꯔꯤꯗꯅ ꯆꯥꯛ ꯏꯁꯤꯡ ꯆꯥꯅꯕ ꯄꯨꯝꯅꯃꯛꯇꯨ ꯁꯤꯟꯕ ꯌꯥꯅꯕꯒꯤ ꯃꯗꯨꯒꯤ ꯂꯦꯚꯦꯜꯗ ꯇꯧꯖꯔꯤ꯫ ꯃꯗꯨꯒꯤ ꯃꯊꯛꯇꯁꯨ ꯑꯩꯈꯣꯏ ꯙꯂꯥꯏ ꯑꯃꯨꯛ ꯇꯧꯖꯈꯤꯅꯤ꯫ ꯙꯂꯥꯏꯗꯨꯒꯤ ꯃꯊꯛꯇ ꯃꯩꯇꯩꯒꯤ ꯍꯧꯅꯕꯤ ꯃꯇꯨꯡ ꯏꯟꯅ ꯂꯥꯏꯅꯤꯡꯊꯧ ꯂꯥꯏꯔꯦꯝꯕꯤꯒꯤ ꯊꯧꯒꯜ ꯇꯧꯕꯗ ꯆꯪꯒꯗꯕ ꯄꯣꯠ ꯆꯩ ꯃꯌꯥꯝ ꯑꯃ, ꯍꯩ ꯂꯩ, ꯃꯅꯥ ꯃꯁꯤꯡ ꯄꯨꯝꯅꯃꯛ ꯑꯗꯨ ꯐꯪꯅꯕ, ꯑꯇꯩ ꯃꯐꯝꯗ ꯆꯠꯇ꯭ꯔꯒꯁꯨ ꯂꯥꯏꯁꯪ ꯑꯁꯤꯗꯒꯤ ꯊꯣꯛꯅꯕ ꯃꯗꯨꯒꯤ ꯄ꯭ꯂꯥꯅꯤꯡꯒ ꯂꯣꯏꯅꯅ ꯑꯃꯨꯛ ꯆꯠꯊꯖꯔꯤ꯫ ꯄꯨꯝꯅꯃꯛ ꯑꯁꯤ ꯁꯥꯔꯤꯕ ꯑꯁꯦ ꯁꯂꯥꯏ ꯄꯨꯟꯁꯤꯕꯝ ꯇꯦꯈꯥꯎ ꯁꯪꯕꯤ ꯍꯥꯏꯕ ꯑꯣꯔꯒꯅꯥꯏꯖꯦꯁꯟ ꯑꯗꯨꯅ ꯁꯥꯒꯠꯆꯔꯤꯕꯅꯤ꯫ ꯁꯂꯥꯏ ꯄꯨꯟꯁꯤꯕꯝ ꯇꯦꯈꯥꯎ ꯁꯪꯕꯤ ꯍꯥꯏꯔꯒꯗꯤ, ꯁꯂꯥꯏ ꯍꯥꯏꯔꯤꯕ ꯋꯥꯍꯩ ꯑꯁꯤ ꯁꯅꯥꯃꯍꯤ ꯑꯃꯁꯨꯡ ꯂꯥꯏꯅꯤꯡ, ꯁꯅꯥꯃꯍꯤ ꯂꯥꯏꯅꯤꯡ, ꯁꯅꯥꯃꯍꯤꯒꯤ ꯁꯥꯒ ꯂꯥꯏꯅꯤꯡꯒꯤ ꯂꯥꯏꯒ ꯑꯅꯤꯁꯤꯅ ꯄꯨꯟꯁꯤꯜꯂꯒ ꯁꯂꯥꯏ ꯑꯣꯏꯔꯦ꯫ ꯄꯨꯟꯁꯤꯕꯝ ꯍꯥꯏꯗꯨꯅ ꯄꯨꯟꯁꯤꯔꯣꯟ ꯈꯨꯕꯝ ꯑꯅꯤꯁꯤꯅ ꯄꯨꯟꯁꯤꯜꯂꯒ ꯄꯨꯟꯁꯤꯔꯣꯟ꯫ ꯇꯦꯈꯥꯎ ꯁꯪꯕꯤ ꯍꯥꯏꯕꯗꯤ, ꯇꯦꯈꯥꯎ ꯍꯥꯏꯕꯗꯤ ꯑꯩꯈꯣꯏ ꯃꯩꯇꯩꯔꯣꯟꯗ ꯍꯥꯏꯔꯒ ꯑꯁꯥꯝꯕꯨ ꯇꯦꯈꯥꯎ ꯀꯧꯔꯤ꯫ ꯁꯪꯕꯤ ꯍꯥꯏꯕꯗꯤ, ꯁꯪ ꯍꯥꯏꯕꯗꯤ ꯌꯨꯝ, ꯁꯪꯕꯤ ꯍꯥꯏꯕꯗꯤ ꯌꯨꯝ ꯃꯀꯣꯛ꯫ ꯁꯝꯅ ꯍꯥꯏꯔꯕꯗ ꯑꯩꯈꯣꯏ ꯇꯦꯈꯥꯎ ꯍꯥꯏꯕ ꯂꯩꯕꯥꯛꯁꯤꯒꯤ ꯄꯨꯔꯥ ꯑꯣꯜ ꯑꯁꯥꯝꯒꯤ ꯍꯦꯗꯀ꯭ꯋꯥꯔꯇꯔꯅꯤ꯫ ꯃꯗꯨꯒꯤ ꯂꯥꯏꯅꯤꯡꯂꯣꯏꯁꯤꯡꯅ ꯁꯥꯒꯠꯆꯔꯛ꯫ ꯑꯩꯍꯥꯛ ꯏꯁꯥꯃꯛ ꯍꯥꯏꯔꯤꯕ ꯁꯂꯥꯏ ꯄꯨꯟꯁꯤꯕꯝ ꯇꯦꯈꯥꯎ ꯁꯪꯕꯤ ꯑꯁꯤꯒꯤ ꯄ꯭ꯔꯁꯤꯗꯦꯟꯠ ꯍꯥꯏꯕꯗꯨ ꯑꯣꯏꯖꯔꯤ꯫ ꯑꯗꯣ ꯃꯌꯥꯝꯗ ꯑꯃꯨꯛ ꯑꯩꯅ ꯌꯦꯡꯍꯟꯅꯤꯡꯉꯤꯕꯁꯤꯅ, ꯁꯥꯒꯠꯀꯗꯕꯁꯦ ꯃꯌꯥꯝ ꯑꯃꯗꯤ ꯋꯥꯠꯂꯤ, ꯑꯗꯨꯕꯨ ꯍꯧꯖꯤꯛ ꯍꯥꯏꯔꯤꯕ ꯑꯁꯤ ꯕꯥꯎꯟꯗꯔꯤ ꯋꯥꯜꯅꯆꯤꯡꯕꯁꯦ ꯂꯥꯛꯑꯒꯗꯤ, ꯑꯁꯤꯒꯤ ꯃꯐꯝ ꯁ꯭ꯋꯥꯏꯁꯤꯗ ꯑꯍꯥꯟꯕ ꯑꯣꯏꯅ ꯆꯤꯡꯒꯨ ꯃꯥꯏꯆꯧ ꯈꯣꯡꯅꯥꯡ ꯊꯥꯕꯒꯤ ꯁꯛꯇꯝ, ꯍꯥꯏꯕꯗꯤ ꯁ꯭ꯇꯦꯆꯨ ꯑꯃ ꯊꯝꯕꯒꯤ ꯄ꯭ꯂꯥꯅꯤꯡ ꯊꯝꯖꯔꯤ꯫ ꯑꯗꯨꯒꯤ ꯃꯇꯨꯡꯗ ꯃꯊꯪꯒꯤ ꯁ꯭ꯇꯦꯆꯨ ꯑꯣꯏꯅ ꯑꯩꯈꯣꯏꯅ ꯄ꯭ꯂꯥꯅꯤꯡ ꯊꯝꯖꯔꯤꯕꯁꯤ ꯃꯐꯝ ꯑꯁꯤꯋꯥꯏꯁꯤꯗ ꯂꯥꯏꯅꯤꯡꯍꯟ ꯅꯥꯎꯔꯤꯌꯥ ꯐꯨꯂꯣꯒꯤ ꯁꯛꯇꯝ ꯁ꯭ꯇꯦꯆꯨ ꯑꯃ ꯊꯝꯕꯒꯤ ꯄ꯭ꯂꯥꯅꯤꯡꯅꯤ꯫ ꯑꯗꯨꯒꯤ ꯋꯥꯈꯜꯂꯣꯟꯒ ꯂꯣꯏꯅꯅ ꯃꯈꯥ ꯆꯠꯊꯩ꯫ ꯑꯗꯨꯒꯤ ꯃꯊꯪꯗ ꯃꯇꯤꯛ ꯆꯥꯔꯕ ꯑꯩꯈꯣꯏꯒꯤ ꯃꯥꯏꯆꯧ ꯃꯌꯥꯝ ꯑꯃ ꯃꯊꯪ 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 ꯅꯥꯏꯅ ꯃꯗꯨꯒꯤ ꯁ꯭ꯇꯦꯆꯨ ꯑꯗ ꯁꯛꯇꯝ ꯊꯝꯃꯛꯈꯤꯒꯅꯤ꯫ ꯃꯁꯤꯒꯤ ꯄ꯭ꯂꯥꯅꯤꯡ ꯑꯃꯁꯨ ꯑꯩꯈꯣꯏ ꯇꯧꯖꯔꯤ꯫ ꯑꯗꯨꯒ ꯍꯧꯖꯤꯛ ꯑꯩꯅ ꯃꯊꯛꯇ ꯈꯨꯗꯣꯝꯕꯤ ꯊꯤꯜꯂꯤꯕ ꯑꯁꯤꯒꯤ ꯈ꯭ꯋꯥꯏ ꯃꯊꯛꯇ ꯃꯁꯤ ꯑꯩꯈꯣꯏ ꯍꯣꯜ ꯑꯃ ꯑꯣꯏꯅ ꯂꯩꯖꯔꯦ꯫ ꯃꯐꯝ ꯑꯁꯤꯗ ꯑꯩꯈꯣꯏ ꯂꯥꯏꯕ꯭ꯔꯦꯔꯤꯁꯨ ꯑꯣꯏꯕ, ꯑꯗꯨꯒ ꯑꯩꯈꯣꯏꯅ ꯃꯤꯐꯝꯅꯆꯤꯡꯕ ꯇꯧꯕꯗ ꯌꯥꯅꯕ ꯍꯥꯏꯗꯅ ꯃꯗꯨꯒꯤ ꯈꯨꯗꯣꯡꯆꯥꯕ ꯑꯃ ꯂꯧꯅꯕ ꯍꯥꯏꯅ ꯃꯁꯤ ꯁꯥꯕꯅꯤ꯫ ꯑꯗꯣ ꯁꯥꯔꯤꯕ ꯄꯨꯝꯅꯃꯛ ꯑꯁꯦ ꯂꯣꯏꯔꯒꯁꯨ ꯃꯔꯨꯑꯣꯏꯅ ꯃꯤꯊꯨꯡꯁꯪ ꯑꯃꯁꯨꯡ ꯍꯧꯖꯤꯛ ꯍꯣꯜ ꯍꯥꯏꯔꯤꯕ ꯂꯥꯏꯕ꯭ꯔꯦꯔꯤꯅꯆꯤꯡꯕꯁꯦ ꯂꯣꯏꯔꯒꯁꯨ ꯑꯩꯈꯣꯏ ꯐꯤꯅꯤꯁꯤꯡ ꯋꯥꯠꯂꯤ, ꯀꯂꯔ ꯇꯧꯒꯗꯕ ꯋꯥꯠꯂꯤ, ꯁꯦꯟ ꯊꯨꯝ ꯃꯌꯥꯝ ꯑꯃ ꯆꯪꯉꯛꯈꯤꯅꯤ꯫ ꯑꯁꯤꯒ ꯂꯣꯏꯅꯅ ꯕꯥꯎꯟꯗꯔꯤ ꯋꯥꯜ ꯑꯃꯁꯨ ꯂꯥꯛꯈꯤꯅꯤ꯫ ꯑꯗꯨꯒ ꯃꯔꯨꯑꯣꯏꯕꯗꯤ ꯑꯩꯈꯣꯏ ꯂꯥꯏꯁꯪꯁꯤꯒꯤ ꯃꯃꯥꯡꯗ ꯆꯪꯉꯛꯀꯗꯕ ꯒꯦꯠ ꯑꯁꯤꯗ ꯍꯧꯖꯤꯛ ꯃꯌꯥꯝꯅ ꯎꯕꯤꯔꯤꯕ ꯒꯦꯠ ꯃꯆꯥ ꯑꯃ ꯎꯔꯤꯕꯁꯤ, ꯃꯁꯤꯗ ꯃꯄꯥꯟꯗꯒꯤ ꯌꯦꯡꯕꯗ ꯆꯞ ꯆꯥꯅ ꯑꯩꯈꯣꯏ ꯃꯩꯇꯩꯒꯤ ꯂꯥꯏꯁꯪ ꯑꯃꯅꯤ ꯍꯥꯏꯕ ꯃꯁꯛ ꯈꯪꯅꯕꯒꯤꯗꯃꯛꯇ ꯃꯑꯣꯡ ꯇꯥꯅ ꯀꯪꯂꯥ ꯁꯥꯒꯨꯝꯕ, ꯅꯠꯇ꯭ꯔꯒ ꯏꯕꯨꯙꯧ ꯄꯥꯈꯪꯕꯒꯤ ꯄꯥꯐꯜꯒꯨꯝꯕ ꯑꯗꯨꯒꯨꯝꯕ ꯑꯃ ꯃꯌꯥꯝ ꯃꯄꯥꯟꯗ ꯊꯝꯃꯦ ꯍꯥꯏꯔꯒ ꯃꯌꯥꯝꯅ ꯆꯠꯊꯣꯛ ꯆꯠꯁꯤꯟ ꯇꯧꯕ ꯃꯇꯝꯗꯁꯨ, "ꯑꯦ, ꯃꯁꯤꯗꯤ ꯃꯩꯇꯩꯒꯤ ꯂꯥꯏꯁꯪ ꯍꯥꯏꯗꯣ ꯑꯁꯤ ꯑꯣꯏꯔꯦ" ꯍꯥꯏꯕꯒꯤ ꯃꯗꯨꯒꯤ ꯐꯤꯗꯝ ꯌꯧꯅꯕ ꯑꯩꯈꯣꯏ ꯇꯧꯈꯠꯆꯔꯤ꯫ ꯍꯧꯖꯤꯛ ꯃꯌꯥꯝꯅ ꯎꯕꯤꯔꯤꯕꯁꯤ ꯂꯥꯏꯁꯪꯒꯤ ꯃꯊꯛ ꯔꯨꯐꯅꯤ꯫ ꯃꯁꯤ ꯒꯣꯜꯗꯦꯟ ꯀꯂꯔ, ꯌꯥꯝꯅ ꯑꯇꯥꯡꯕ ꯃꯆꯨ, ꯃꯣꯔꯦꯗꯒꯤ ꯄꯨꯔꯛꯑꯒ ꯉꯁꯤꯗꯒꯤ ꯆꯍꯤ 8, 8 ꯃꯈꯥꯏ ꯃꯃꯥꯡꯗ ꯊꯥꯈꯤꯕ ꯔꯣꯡꯅꯤ꯫ ꯑꯗꯨꯕꯨ ꯍꯧꯖꯤꯛꯇꯤ ꯆꯍꯤ 8, 8 ꯃꯈꯥꯏ ꯂꯥꯜꯂꯕꯅꯤꯅ ꯃꯆꯨ ꯑꯁꯤ ꯌꯥꯝꯅ ꯐꯖꯅ ꯀꯣꯛꯊꯔꯦ, ꯌꯦꯡꯕꯗꯁꯨ ꯌꯥꯝꯅ ꯐꯖꯗ꯭ꯔꯦ꯫ ꯑꯗꯨꯕꯨ ꯂꯥꯏꯁꯪ ꯑꯁꯤꯒꯤ ꯁꯥꯒꯠꯂꯛꯏꯕ ꯆꯣꯏ ꯄꯥꯐꯜꯅꯆꯤꯡꯕ ꯃꯌꯥꯝ ꯑꯁꯤꯅ ꯆꯥꯗꯤꯡ ꯑꯁꯤ ꯆꯥꯃꯟꯈꯤꯕꯅ ꯌꯨꯝꯒꯤ ꯃꯊꯛꯀꯤ ꯑꯁꯤ ꯔꯣꯡ ꯑꯁꯤ ꯑꯩꯈꯣꯏ ꯊꯥꯕ ꯉꯝꯗ꯭ꯔꯤ꯫ ꯃꯁꯤꯗ ꯆꯥꯎꯔꯥꯛꯅ ꯆꯪꯒꯗꯕꯁꯤ ꯌꯥꯝꯂꯕꯗ ꯂꯨꯄꯥ 50,000 ꯔꯣꯝ ꯆꯪꯉꯤ꯫ ꯃꯁꯤꯗ ꯑꯩꯅ ꯍꯥꯏꯖꯅꯤꯡꯕꯗꯤ ꯏꯃꯥ ꯃꯩꯇꯩ ꯂꯩꯃꯥꯒꯤ ꯋꯥꯈꯜ ꯆꯥꯎꯕꯤ, ꯊꯃꯣꯏ ꯆꯥꯎꯕꯤ ꯃꯄꯥꯔꯤ ꯃꯃꯣꯝꯁꯤꯡꯅ ꯃꯁꯤꯃ ꯑꯩ ꯉꯝꯖꯔꯒꯦ ꯍꯥꯏꯅ ꯍꯥꯏꯕꯤꯔꯛꯇꯨꯅ ꯁꯦꯟꯐꯝ ꯑꯁꯤ ꯊꯥꯕꯤꯔꯛꯂꯒꯗꯤ ꯑꯣꯟꯊꯣꯛꯅ ꯅꯨꯡꯉꯥꯏꯖꯒꯅꯤ꯫ ꯑꯩꯈꯣꯏꯗ ꯌꯥꯝꯅ ꯑꯀꯣꯟꯕ ꯍꯥꯏꯗꯨ ꯑꯣꯏꯒꯅꯤ꯫ ꯃꯁꯤꯗ ꯅꯠꯇꯅ ꯍꯧꯖꯤꯛ ꯃꯥꯡꯗ ꯎꯕꯤꯔꯤꯕ ꯙꯂꯥꯏ ꯇꯧꯅꯤ ꯍꯥꯏꯅ ꯁꯥꯒꯠꯂꯛꯏꯕꯁꯤꯁꯨ ꯙꯂꯥꯏꯁꯤꯗ ꯇꯧꯕꯗ ꯂꯨꯄꯥ ꯂꯥꯈ 1 ꯆꯪꯒꯅꯤ꯫ ꯃꯁꯤꯒꯤ ꯃꯊꯛꯇ ꯐ꯭ꯂꯣꯔ ꯑꯃꯈꯛꯀ ꯂꯥꯛꯀꯅꯤ꯫ ꯃꯗꯨꯒꯤ ꯙꯂꯥꯏ ꯑꯗꯨ ꯇꯧꯕꯗꯨꯗꯁꯨ ꯂꯨꯄꯥ ꯂꯥꯈ 1ꯔꯣꯝ ꯆꯪꯒꯅꯤ꯫ ꯃꯁꯤꯒꯤ ꯃꯁꯥ ꯑꯁꯥꯃꯟ ꯑꯣꯏꯅ ꯃꯤꯁꯇ꯭ꯔꯤꯒꯤ ꯂꯨꯄꯥ ꯂꯥꯈ 2.5ꯗ ꯍꯥꯏꯅꯕꯅꯤ꯫ ꯂꯨꯄꯥ ꯂꯥꯈ 1ꯔꯣꯝ ꯑꯩꯈꯣꯏ ꯄꯤꯖꯈ꯭ꯔꯦ, ꯑꯗꯨꯕꯨ ꯂꯨꯄꯥ ꯂꯥꯈ 1.5ꯔꯣꯝ ꯋꯥꯠꯂꯤ꯫ ꯑꯁꯨꯃꯥꯏꯅ ꯑꯥꯏꯇꯦꯝ ꯑꯃꯃꯝ ꯊꯃꯣꯏ ꯆꯥꯎꯕ ꯆꯥꯎꯕꯤ ꯃꯄꯥꯔꯤ ꯃꯃꯣꯝꯁꯤꯡꯅ, "ꯑꯩ ꯙꯂꯥꯏ ꯑꯃꯒꯤ ꯉꯝꯖꯔꯒꯦ, ꯅꯠꯇ꯭ꯔꯒ ꯙꯂꯥꯏ ꯑꯅꯤꯒꯤ ꯉꯝꯖꯔꯒꯦ", ꯑꯗꯨꯒ ꯂꯣꯏꯅꯅ ꯀꯅꯥꯒꯨꯝꯕ ꯑꯃꯅ, "ꯐꯔꯦ, ꯑꯩ ꯁꯤꯃꯦꯟꯁꯦ ꯕꯦꯒ 100 ꯑꯩ ꯉꯝꯖꯔꯒꯦ, ꯁꯤꯃꯦꯟ ꯑꯃꯒꯤ ꯃꯃꯜ ꯍꯧꯖꯤꯛ ꯗꯥꯜꯃꯤꯌꯥꯁꯦ ꯂꯨꯄꯥ 450ꯅꯤ", ꯑꯁꯤꯅꯆꯤꯡꯕ꯫ ꯑꯗꯨꯒ ꯍꯧꯖꯤꯛ ꯂꯥꯏꯁꯪꯒꯤ ꯕꯥꯎꯟꯗꯔꯤ ꯋꯥꯜꯁꯤꯁꯨ ꯁꯥꯗ꯭ꯔꯤ꯫ ꯕꯥꯎꯟꯗꯔꯤ ꯋꯥꯜꯁꯤꯁꯨ ꯆꯪꯕꯗꯤ ꯃꯌꯥꯝ ꯑꯃ ꯆꯪꯒꯅꯤ, ꯑꯗꯨꯕꯨ ꯆꯥꯎꯔꯥꯛꯅ ꯅꯥꯀꯜ ꯑꯃꯗ ꯂꯨꯄꯥ ꯂꯥꯈ 1ꯔꯣꯝ ꯆꯪꯒꯗ꯭ꯔꯥ ꯍꯥꯏꯕ ꯑꯩꯈꯣꯏ ꯑꯦꯁꯇꯤꯃꯦꯠ ꯊꯝꯖꯔꯤ꯫ ꯑꯁꯨꯃꯥꯏꯅ ꯀꯅꯥꯒꯨꯝꯕ ꯑꯃꯅ ꯕꯥꯎꯟꯗꯔꯤ ꯋꯥꯜꯁꯤꯒꯤꯗꯃꯛꯇ ꯑꯩ ꯉꯝꯖꯔꯒꯦ ꯍꯥꯏꯗꯅ ꯂꯥꯏꯅꯤꯡꯊꯧ ꯂꯥꯏꯔꯦꯝꯕꯤꯒꯤ ꯃꯅꯥꯏꯁꯤꯡ, ꯊꯃꯣꯏ ꯆꯥꯎꯕ ꯃꯅꯥꯏꯁꯤꯡ, ꯆꯅꯨꯔꯥ ꯄꯤꯕꯥꯁꯤꯡꯅ ꯑꯗꯨꯃꯥꯏꯅ ꯗꯣꯅꯦꯁꯟ ꯑꯗꯨ ꯇꯧꯕꯤꯔꯛꯑꯒꯗꯤ ꯌꯥꯝꯅ ꯍꯔꯥꯎꯖꯒꯅꯤ꯫ ꯑꯩꯈꯣꯏꯗ ꯍꯧꯖꯤꯛ ꯌꯥꯝꯅ ꯆꯥꯎꯔꯕ ꯄꯣꯠꯂꯨꯝ ꯑꯃ ꯂꯩꯖꯔꯤ꯫ ꯍꯧꯖꯤꯛ ꯁꯥꯒꯠꯂꯛꯏꯕ ꯑꯁꯦ ꯑꯌꯥꯝꯕꯗꯤ ꯍꯥꯔꯗꯋꯦꯌꯔ ꯗꯨꯀꯥꯟꯗꯒꯤ ꯁꯣꯠꯂꯒ ꯁꯥꯔꯤꯕꯅꯤ꯫ ꯃꯁꯤꯁꯨ ꯑꯩꯈꯣꯏꯅ ꯈꯔ ꯈꯔ ꯁꯨꯝ ꯄꯤꯈꯠꯅꯕ ꯍꯥꯏꯅ ꯃꯌꯥꯝꯒꯤ ꯃꯐꯝꯗ ꯄꯥꯎ ꯑꯁꯦ ꯑꯩ ꯇꯥꯛꯆꯔꯤꯕꯅꯤ꯫ ꯃꯁꯤ ꯃꯌꯥꯝꯒꯤ ꯃꯇꯦꯡ ꯑꯣꯏꯔꯒꯗꯤ ꯑꯩꯈꯣꯏꯗ ꯌꯥꯝꯅ ꯂꯥꯏꯒꯅꯤ꯫ ꯍꯧꯖꯤꯛꯇꯤ ꯀꯣꯔꯣꯅꯥꯒꯤ ꯃꯇꯝ ꯑꯣꯏꯕꯅꯤꯅ ꯃꯐꯝ ꯃꯐꯝꯗ ꯆꯠꯇꯅ ꯁꯦꯟ ꯈꯥꯏꯕꯒꯤ ꯈꯨꯗꯣꯡꯆꯥꯕꯁꯨ ꯂꯩꯇꯦ꯫ ꯑꯗꯨꯅ ꯃꯔꯨꯑꯣꯏꯅ ꯃꯩꯇꯩ ꯂꯩꯃꯒꯤ ꯃꯄꯥꯔꯤ ꯃꯃꯣꯝꯁꯤꯡ, ꯏꯟꯗꯤꯌꯥꯒꯤ ꯃꯦꯇ꯭ꯔꯣꯄꯣꯂꯤꯁꯇ ꯂꯩꯔꯤꯕ ꯗꯦꯜꯂꯤ, ꯃꯨꯝꯕꯥꯏ, ꯕꯦꯡꯒ꯭ꯂꯣꯔ, ꯄꯨꯅꯦ, ꯀꯣꯜꯀꯇꯥꯗ ꯂꯩꯔꯤꯕ ꯃꯄꯥꯔꯤ ꯃꯃꯣꯝꯁꯤꯡ ꯑꯃꯁꯨꯡ ꯏꯟꯗꯤꯌꯥꯒꯤ ꯋꯥꯡꯃꯗ ꯂꯩꯔꯤꯕ ꯃꯩꯇꯩ ꯂꯩꯃꯒꯤ ꯃꯄꯥꯔꯤ ꯃꯃꯣꯝꯁꯤꯡ, ꯁꯝꯅ ꯍꯥꯏꯔꯕꯗ ꯌꯨꯅꯥꯏꯇꯦꯗ ꯁ꯭ꯇꯦꯠꯁ ꯑꯣꯐ ꯑꯃꯦꯔꯤꯀꯥꯗ, ꯑꯣꯁꯇ꯭ꯔꯦꯂꯤꯌꯥꯗ, ꯀꯅꯥꯗꯥꯗ, UKꯗ ꯂꯩꯔꯤꯕ NRIꯁꯤꯡꯅ ꯃꯁꯤ ꯈꯤꯇꯪ ꯋꯥꯈꯜ ꯑꯗꯨ ꯇꯧꯕꯤꯔꯛꯑꯒ ꯃꯁꯣꯝꯗ ꯗꯣꯅꯦꯁꯟ ꯑꯣꯏꯅ ꯑꯥꯏꯇꯦꯝꯁꯤꯒꯤ ꯃꯃꯤꯡꯒ ꯂꯣꯏꯅꯅ ꯇꯧꯕꯤꯔꯛꯑꯒꯗꯤ ꯑꯣꯟꯊꯣꯛꯅ ꯅꯨꯡꯉꯥꯏꯖꯒꯅꯤ꯫ ꯃꯗꯨꯒꯤꯗꯃꯛꯇ ꯃꯌꯥꯝꯕꯨ ꯑꯩ ꯍꯧꯖꯤꯛ ꯑꯦꯗꯚꯥꯟꯁ ꯑꯣꯏꯅ ꯃꯌꯥꯝꯕꯨ ꯑꯩ ꯊꯥꯒꯠꯆꯔꯤ꯫ ꯃꯁꯤꯁꯨ ꯃꯌꯥꯝ ꯑꯃꯨꯛꯇꯪ ꯈꯟꯊꯕꯤꯔꯦ ꯍꯥꯏꯔꯒ ꯑꯩꯈꯣꯏꯅ ꯁꯥꯖꯔꯤꯕ ꯂꯥꯏꯁꯪ ꯑꯁꯤꯒꯤ ꯗꯦꯕꯂꯞ ꯇꯧꯔꯤꯕ ꯏꯟꯐ꯭ꯔꯥꯁ꯭ꯇ꯭ꯔꯛꯆꯔ ꯃꯌꯥꯝ ꯑꯁꯤꯕꯨ ꯃꯄꯨꯡ ꯐꯥꯅꯕ ꯇꯧꯕꯤꯔꯛꯎ ꯍꯥꯏꯗꯅ ꯃꯌꯥꯝꯒꯤ ꯃꯐꯝꯗꯁꯨ ꯑꯃꯨꯛꯀ ꯍꯟꯅ ꯑꯩ ꯅꯤꯡꯁꯤꯡꯖꯔꯤ꯫ ꯑꯗꯨꯒ ꯋꯥꯐꯝ ꯑꯃꯇꯪꯒ ꯃꯌꯥꯝꯗ ꯈꯪꯍꯟꯖꯒꯦ꯫ ꯑꯩꯈꯣꯏꯒꯤ ꯑꯦꯀꯥꯎꯟ ꯅꯝꯕꯔ, ꯑꯦꯀꯥꯎꯟꯒꯤ ꯃꯃꯤꯡ ꯑꯃꯁꯨꯡ IFS ꯀꯣꯗꯅꯆꯤꯡꯕ ꯑꯩꯈꯣꯏ ꯚꯤꯗꯤꯑꯣꯁꯤꯒꯤ ꯑꯂꯣꯏꯕꯗ ꯑꯩ ꯗꯤꯁꯄ꯭ꯂꯦ ꯇꯧꯖꯔꯛꯀꯅꯤ꯫ ꯑꯗꯨꯕꯨ ꯑꯩ ꯑꯃꯨꯛꯇ ꯆꯤꯟꯅ ꯍꯥꯏꯖꯒꯦ꯫ ꯑꯦꯀꯥꯎꯟꯒꯤ ꯃꯃꯤꯡꯗꯤ ꯁꯂꯥꯏ ꯄꯨꯟꯁꯤꯐꯝ ꯇꯦꯈꯥꯎ ꯁꯪꯕꯤ ꯍꯥꯏꯔꯒ ꯈꯪꯅꯩ꯫ ꯑꯦꯀꯥꯎꯟ ꯅꯝꯕꯔꯅ 0039010264532꯫ ꯑꯗꯨꯒ IFS ꯀꯣꯗꯅ UTBI0LAK326꯫ IFS ꯀꯣꯗꯁꯦ ꯑꯃꯨꯛꯀ ꯔꯤꯄꯤꯠ ꯇꯧꯖꯒꯦ, UTBI Iꯁꯤ ꯂꯣꯏꯔꯒ 0ꯅꯤ꯫ ꯑꯗꯨꯒꯤ ꯃꯇꯨꯡꯗ LAK326꯫ ꯍꯥꯏꯔꯤꯕ ꯑꯦꯀꯥꯎꯟ ꯑꯁꯦ United Bank of India, Lakhipur, ꯑꯩꯈꯣꯏ ꯀꯁꯥꯔ, ꯑꯁꯥꯝꯒꯤ ꯕ꯭ꯔꯥꯟꯆꯅꯤ꯫ ꯃꯗꯨꯒꯤ ꯄꯤꯟ ꯅꯝꯕꯔꯁꯨ ꯑꯩ ꯁ꯭ꯂꯥꯏꯗꯇꯒ ꯗꯤꯁꯄ꯭ꯂꯦ ꯇꯧꯖꯔꯛꯀꯦ꯫ ꯄꯤꯟꯅ 788103ꯅꯤ꯫ ꯀꯔꯤꯒꯨꯝꯕ IFS ꯀꯣꯗꯁꯤꯗ 0ꯒ Oꯒ ꯆꯤꯡꯅꯕ ꯂꯩꯔꯒꯗꯤ, IFS ꯀꯣꯗꯇꯣ ꯒꯨꯒꯜꯗ ꯁꯥꯔꯆ ꯇꯧꯔꯦ ꯍꯥꯏꯔꯒ ꯄꯤꯟ ꯀꯣꯗꯁꯨ ꯍꯥꯞꯆꯔꯕꯅꯤꯅ ꯃꯗꯨ ꯁꯣꯏꯗꯅꯃꯛꯀꯤ ꯐꯪꯕꯤꯔꯒꯅꯤ꯫ ꯑꯁꯤ ꯍꯥꯏꯔꯒ ꯑꯩ ꯑꯃꯨꯛꯀ ꯃꯌꯥꯝꯕꯨꯁꯨ ꯑꯩ ꯈꯨꯔꯨꯝꯖꯔꯤ꯫ ꯍꯥꯏꯔꯤꯕ ꯄꯨꯝꯅꯃꯛ ꯑꯁꯦ ꯃꯁꯤ ꯁꯦꯟ ꯌꯥꯝꯅ ꯆꯪꯒꯗꯧꯔꯤ꯫ ꯍꯧꯖꯤꯛ ꯐꯥꯎꯗ ꯂꯥꯏꯁꯪꯁꯦ ꯁꯥꯈꯤꯕ, ꯑꯗꯨꯒꯤ ꯃꯤꯊꯨꯡꯁꯪ ꯁꯥꯈꯤꯕ, ꯆꯣꯏ ꯄꯥꯐꯜ ꯃꯥꯙꯕ ꯑꯁꯤ ꯁꯥꯒꯠꯂꯛꯄꯗ ꯆꯥꯎꯔꯥꯛꯅ ꯂꯨꯄꯥ ꯂꯥꯈ 35ꯒꯤ ꯃꯊꯛꯇ ꯆꯪꯈ꯭ꯔꯦ꯫ ꯑꯗꯨ ꯑꯩꯅ ꯍꯧꯖꯤꯛ ꯍꯥꯏꯖꯈ꯭ꯔꯤꯕ ꯄꯨꯝꯅꯃꯛꯁꯦ ꯆꯞ ꯆꯥꯅ ꯃꯄꯨꯡ ꯐꯥꯗ꯭ꯔꯒꯁꯨ ꯆꯥꯎꯔꯥꯛꯅ ꯂꯨꯄꯥ ꯂꯥꯈ 10ꯔꯣꯝꯒꯤ ꯑꯃꯨꯛ ꯌꯥꯝꯗ꯭ꯔꯕꯗ ꯃꯊꯧ ꯇꯥꯒꯅꯤ꯫ ꯑꯗꯨꯅ ꯏꯃꯥ ꯃꯩꯇꯩ ꯂꯩꯃꯒꯤ ꯃꯄꯥꯔꯤ ꯃꯃꯣꯝꯁꯤꯡ ꯄꯨꯝꯅꯃꯛꯀꯤ ꯃꯐꯝꯗ ꯑꯩꯅ ꯍꯥꯏꯖꯅꯤꯡꯕꯗꯤ, ꯃꯃꯥꯡꯒꯤ ꯚꯤꯗꯤꯑꯣ ꯑꯗꯨ ꯎꯔꯦ ꯍꯥꯏꯔꯒ ꯁꯦꯟ ꯊꯥꯕꯤꯔꯛꯈꯤꯕ ꯑꯗꯨꯒꯨꯝꯅ ꯁꯦꯟꯐꯝ ꯊꯥꯕꯤꯔꯛꯎ꯫ ꯃꯗꯨꯒꯤ ꯑꯦꯀꯥꯎꯟ ꯗꯤꯇꯦꯜꯁꯁꯨ ꯑꯩ ꯃꯁꯤꯗ ꯑꯃꯨꯛ ꯎꯠꯆꯒꯦ꯫ ꯑꯗꯨꯒꯤ ꯗꯤꯇꯦꯜꯁꯇꯨꯒꯤ ꯃꯈꯥꯗ ꯀꯟꯇꯦꯛ ꯅꯝꯕꯔ ꯑꯅꯤꯈꯛ ꯄꯤꯖꯔꯤ꯫ ꯅꯝꯕꯔ ꯑꯅꯤꯃꯛ ꯑꯩꯒꯤꯅꯤ, ꯋꯥꯠꯁꯑꯞ ꯌꯥꯎꯔꯤꯕꯅꯤ꯫ ꯃꯗꯨꯗ ꯁꯦꯟ ꯑꯁꯦ ꯊꯥꯕꯤꯈ꯭ꯔꯦ ꯍꯥꯏꯔꯒ ꯋꯥꯠꯁꯑꯞꯇ ꯀꯔꯤꯒꯨꯝꯕ ꯏꯟꯐꯣꯔꯃꯦꯁꯟ ꯑꯃꯇꯪ ꯄꯤꯕꯤꯔꯛꯑꯒꯗꯤ, ꯃꯤꯡꯒ ꯂꯣꯏꯅꯅ ꯑꯩꯈꯣꯏꯅ ꯍꯌꯦꯡ ꯔꯤꯁꯤꯞ ꯀꯛꯄ ꯃꯇꯝꯗꯨꯗ ꯃꯤꯡꯒ ꯂꯩꯐꯝꯒ ꯃꯌꯦꯛ ꯁꯦꯡꯅ ꯑꯩꯈꯣꯏꯒꯤ ꯔꯦꯀꯣꯔꯗꯇꯁꯨ ꯌꯥꯝꯅ ꯐꯖꯅ ꯊꯝꯕ ꯉꯝꯖꯒꯅꯤ꯫ ꯍꯧꯖꯤꯛ ꯑꯩꯅ ꯈꯪꯅꯖꯕ WhatsApp group, international Meitei organisation, ꯃꯗꯨꯗ ꯑꯩꯅ ꯃꯔꯨꯑꯣꯏꯅ ꯑꯄꯤꯜ ꯇꯧꯖꯅꯤꯡꯉꯤ꯫ ꯑꯩꯈꯣꯏꯅ ꯁꯝꯅ IMO ꯍꯥꯏꯔꯒ ꯈꯪꯅꯔꯤꯕ ꯑꯁꯤ ꯄꯥꯛ ꯁꯟꯅ ꯂꯩꯔꯕ ꯃꯩꯇꯩ ꯃꯆꯥꯅ ꯂꯩꯕ ꯃꯥꯂꯦꯝꯁꯤꯗ ꯃꯐꯝ ꯈꯨꯗꯤꯡꯃꯛꯀꯤ ꯃꯤꯑꯣꯏ ꯌꯥꯎꯔꯕꯁꯤꯡꯗꯁꯨ ꯑꯩꯅ ꯔꯤꯀ꯭ꯋꯦꯁ ꯇꯧꯖꯔꯤ, ꯅꯣꯜꯂꯨꯛꯅ ꯍꯥꯏꯖꯔꯤ, ꯊꯃꯣꯏ ꯆꯥꯎꯅ ꯁꯦꯟ ꯑꯁꯤ ꯀꯠꯄꯤꯔꯛꯎ꯫ ꯃꯔꯝꯗꯤ ꯑꯩꯈꯣꯏꯅ ꯁꯥꯒꯠꯂꯤꯕ ꯂꯥꯏꯁꯪ ꯑꯁꯦ ꯇꯦꯝꯄꯣꯔꯔꯤ ꯈꯔꯅꯤꯒꯤꯗꯃꯛꯇ ꯅꯠꯇꯦ, ꯃꯇꯝ ꯀꯨꯏꯅ ꯃꯩꯇꯩꯒꯤ ꯂꯥꯏꯁꯪ ꯑꯃꯠꯇ ꯂꯩꯇꯅ ꯊꯨꯒꯥꯏꯕꯤꯔꯨꯔꯕ ꯃꯇꯨꯡꯗ, ꯍꯧꯖꯤꯛ ꯏꯕꯨꯙꯧ ꯏꯄꯨ ꯃꯥꯏꯆꯧ ꯈꯣꯡꯅꯥꯡ ꯊꯥꯕꯅ ꯍꯥꯏꯔꯝꯕ ꯃꯇꯨꯡ ꯏꯟꯅ ꯑꯩꯈꯣꯏ ꯑꯁꯤ ꯔꯤꯚꯥꯏꯚ ꯑꯣꯏꯔꯕꯅꯤ꯫ ꯍꯥꯏꯔꯤꯕ ꯂꯥꯏꯁꯪ ꯑꯁꯦ ꯃꯑꯣꯡ ꯇꯥꯅ ꯁꯥꯕ ꯂꯥꯏꯁꯪ ꯑꯃꯒꯤ ꯃꯅꯨꯡꯗ ꯀꯪꯂꯩꯄꯥꯛ ꯃꯅꯤꯄꯨꯔ ꯍꯥꯏꯔꯒꯁꯨ, ꯑꯩꯈꯣꯏ ꯑꯁꯥꯝ ꯂꯩꯕꯥꯛ ꯍꯥꯏꯔꯒꯁꯨ, ꯃꯁꯤꯅ ꯑꯍꯥꯟꯕ ꯍꯥꯏꯕꯗꯣ ꯑꯩ ꯍꯥꯏꯖꯅꯤꯡꯉꯤ꯫ ꯃꯅꯤꯄꯨꯔꯗ ꯂꯝꯁꯥꯡꯗ ꯑꯩꯈꯣꯏꯅ ꯍꯧꯖꯤꯛ ꯎꯔꯤꯕ ꯂꯥꯏꯁꯪ ꯑꯁꯤꯒ ꯆꯞ ꯃꯥꯟꯅꯕ ꯑꯁꯤꯒꯨꯝꯕꯒꯤ ꯁꯔꯨꯛ ꯑꯍꯨꯝ ꯍꯦꯟꯅ ꯆꯥꯎꯕ ꯏꯟꯇꯔꯅꯦꯁꯅꯦꯜ ꯍꯦꯗꯀ꯭ꯋꯥꯔꯇꯔꯒꯤ ꯂꯥꯏꯁꯪ ꯑꯃ ꯂꯩꯔꯦ, ꯁꯪ ꯀꯥꯈ꯭ꯔꯦ꯫ ꯑꯗꯨꯕꯨ ꯃꯗꯨꯅ ꯁꯪ ꯀꯥꯕꯗꯒꯤꯗꯤ ꯑꯩꯈꯣꯏꯒꯤ ꯂꯥꯏꯁꯪ ꯑꯁꯤꯅ ꯁꯪ ꯀꯥꯕ ꯍꯥꯜꯂꯤ꯫ ꯑꯗꯨ ꯅꯠꯇꯅ ꯀꯤꯌꯣꯡ ꯍꯥꯏꯕ ꯆꯥꯎꯔꯕ ꯂꯥꯏꯁꯪ ꯑꯃ, ꯃꯊꯣꯟ 8ꯂꯣꯝ ꯌꯧꯅ ꯋꯥꯡꯕ, ꯂꯪꯃꯥꯏꯖꯤꯡ ꯆꯤꯡꯗ ꯂꯩꯔꯤꯕ ꯂꯥꯏꯁꯪ ꯑꯗꯨꯁꯨ ꯑꯁꯤꯒꯤ ꯂꯥꯏꯁꯪꯁꯤꯅ ꯍꯥꯟꯅ ꯁꯪ ꯀꯥꯕꯅꯤ꯫ ꯃꯁꯦ ꯇꯨꯡ ꯀꯣꯏꯅ ꯆꯨꯝꯅꯒꯤ ꯂꯥꯏꯁꯪ ꯑꯃꯠꯇ ꯅꯠꯇꯅ ꯏꯇꯤꯍꯥꯁ ꯑꯃ ꯑꯣꯏꯅ, ꯄꯨꯋꯥꯔꯤ ꯑꯃ ꯑꯣꯏꯅ ꯂꯩꯍꯧꯅꯕ ꯍꯥꯏꯗꯅ ꯊꯋꯥꯏ ꯍꯛꯆꯥꯡ ꯌꯥꯎꯅ ꯂꯥꯏꯅꯤꯡꯊꯧ ꯂꯥꯏꯔꯦꯝꯕꯤꯒꯤ ꯃꯅꯥꯏ ꯑꯩꯈꯣꯏ ꯃꯌꯥꯝꯅ ꯄꯨꯜꯂꯒ ꯑꯁꯤ ꯁꯥꯖꯔꯤꯕꯅꯤ꯫ ꯍꯌꯦꯡ ꯀꯔꯤꯒꯨꯝꯕ ꯃꯇꯝ ꯑꯃꯗ ꯑꯁꯤꯒꯤ ꯃꯐꯝꯁꯤꯗ ꯂꯥꯛꯄꯤꯔꯒꯗꯤ ꯆꯪꯕꯤꯔꯛꯎ꯫ ꯂꯥꯏꯁꯪ ꯑꯁꯤ ꯂꯥꯏꯅꯤꯡꯊꯧ ꯂꯥꯏꯔꯦꯝꯕꯤꯕꯨ ꯈꯨꯔꯨꯝꯕꯤꯔꯣ ꯂꯥꯎ꯫ ꯑꯁꯤꯒ ꯂꯣꯏꯅꯅ ꯁꯦꯟ ꯀꯠꯂꯛꯏꯕ ꯃꯤꯑꯣꯏꯁꯤꯡꯁꯤꯒꯤ ꯃꯤꯡ ꯑꯩꯈꯣꯏ ꯒ꯭ꯔꯦꯅꯥꯏꯠ ꯁ꯭ꯇꯣꯟꯗ ꯑꯦꯟꯒ꯭ꯔꯦꯞ ꯇꯧꯔꯒ, ꯏꯒꯗꯕ ꯅꯠꯇꯦ, ꯑꯦꯟꯒ꯭ꯔꯦꯞ ꯇꯧꯔꯒ ꯃꯁꯤ ꯑꯩ ꯊꯝꯖꯒꯅꯤ꯫ ꯍꯥꯏꯕꯗꯤ ꯃꯁꯤꯒ ꯗꯣꯅꯦꯠ ꯇꯧꯕꯤꯔꯤꯕ ꯃꯤꯑꯣꯏꯁꯤꯡ ꯑꯁꯦ ꯑꯣꯜ ꯏꯟꯗꯤꯌꯥꯒꯤ ꯌꯥꯎꯈ꯭ꯔꯦ꯫ ꯃꯩꯇꯩꯕꯨꯗꯤ ꯑꯩꯈꯣꯏꯒꯤꯗꯤ ꯂꯥꯏꯁꯪꯅꯤꯅ ꯃꯩꯇꯩꯅ ꯄꯤꯕ ꯃꯌꯥꯝ ꯑꯃꯁꯨ, ꯑꯗꯨꯒꯤ ꯃꯊꯛꯇ ꯎꯠꯇꯔ ꯄ꯭ꯔꯗꯦꯁꯀꯤ ꯁꯨꯜꯇꯥꯟꯄꯨꯔ, ꯂꯈꯅꯧ, ꯑꯦꯂꯥꯍꯥꯕꯥꯗ, ꯑꯗꯨꯒ ꯀꯣꯜꯀꯇꯥꯒꯤ, ꯑꯗꯨꯇ ꯅꯠꯇꯅ ꯍꯤꯟꯗꯨ ꯅꯠꯇꯕꯗ ꯃꯨꯁꯂꯤꯝ ꯃꯌꯥꯝ ꯑꯃꯅꯁꯨ ꯁꯦꯟꯐꯝ ꯆꯥꯎꯅ ꯆꯥꯎꯅ ꯗꯣꯅꯦꯠ ꯇꯧꯕꯤꯔꯛꯏ꯫ ꯃꯌꯥꯝ ꯄꯨꯝꯅꯃꯛ ꯑꯁꯦ ꯑꯩꯅ ꯒ꯭ꯔꯦꯅꯥꯏꯠ ꯅꯨꯡ ꯑꯁꯤꯗ ꯑꯦꯟꯒ꯭ꯔꯦꯞ ꯇꯧꯔꯦ ꯍꯥꯏꯔꯒ ꯑꯩ ꯊꯝꯖꯒꯗꯧꯔꯤꯕꯅꯤ꯫ ꯃꯁꯤꯅ ꯑꯩꯅ ꯊꯝꯅꯤꯡꯉꯤꯕ ꯃꯦꯁꯦꯖꯇꯤ ꯍꯧꯖꯤꯛꯀꯤ 21st century ꯑꯁꯤꯗ ꯃꯩꯇꯩꯒꯤ ꯂꯥꯏꯁꯪ ꯑꯃ ꯑꯁꯥꯝ ꯍꯥꯏꯔꯤꯕ ꯄ꯭ꯔꯗꯦꯁꯇꯨꯒꯤ ꯄꯤꯛꯈ꯭ꯔꯕ ꯈꯨꯟ ꯑꯃꯗ ꯃꯩꯇꯩꯒꯤ ꯂꯥꯏꯁꯪ ꯑꯃ ꯁꯥꯕꯗ ꯃꯤꯇꯩꯗ ꯅꯠꯇꯅ ꯑꯇꯣꯞꯄ ꯐꯨꯔꯨꯞꯀꯤ, ꯑꯇꯣꯞꯄ ꯖꯥꯇꯤꯒꯤ, ꯍꯤꯟꯗꯨ, ꯃꯨꯁꯂꯤꯝ, ꯈ꯭ꯔꯤꯁꯇꯤꯌꯥꯟ, ꯍꯥꯎꯅꯆꯤꯡꯕ ꯄꯨꯝꯅꯃꯛꯅ ꯁꯦꯟꯈꯥꯏ ꯇꯧꯔꯛꯇꯅ ꯂꯥꯏꯁꯪ ꯑꯁꯤ ꯁꯥꯈꯤꯕꯅꯤ ꯍꯥꯏꯕꯁꯤ ꯃꯇꯝꯁꯤꯒꯤ ꯑꯩꯈꯣꯏꯒꯤ ꯁꯣꯁꯤꯌꯦꯜ ꯐꯦꯕ꯭ꯔꯤꯛ ꯑꯁꯦ ꯑꯩꯅ ꯃꯁꯤ ꯏꯇꯤꯍꯥꯁ ꯑꯣꯏꯅ ꯊꯝꯕꯒ ꯂꯣꯏꯅꯅ ꯃꯗꯨꯒꯤ ꯄꯥꯟꯗꯝꯒ ꯂꯣꯏꯅꯅ ꯑꯩ ꯆꯠꯊꯖꯔꯤꯕꯅꯤ꯫ ꯑꯗꯨꯒ ꯃꯇꯨꯡꯗꯁꯨ ꯑꯩ ꯃꯁꯤꯒ ꯃꯔꯤ ꯂꯩꯅꯕ ꯋꯥꯔꯤ ꯃꯌꯥꯝ ꯑꯃ ꯂꯩ꯫ ꯑꯗꯨ ꯍꯧꯖꯤꯛ ꯐꯥꯎꯒꯤꯗꯤ ꯑꯩ ꯃꯇꯥꯡ ꯑꯁꯤꯗ ꯃꯌꯥꯝꯕꯨ ꯑꯃꯨꯛ ꯍꯟꯅ ꯈꯨꯔꯨꯝꯖꯔꯒ, ꯑꯃꯨꯛ ꯍꯟꯅ ꯅꯣꯟꯖꯔꯒ, ꯂꯥꯏꯅꯤꯡꯊꯧ ꯂꯥꯏꯔꯦꯝꯕꯤꯒꯤ ꯂꯥꯏꯁꯪ ꯑꯁꯤ ꯁꯥꯕꯒꯤ ꯃꯇꯨꯡꯗ ꯆꯣꯏ ꯄꯥꯐꯜꯅꯆꯤꯡꯕ ꯁꯥꯒꯠꯂꯛꯏꯕ, ꯃꯤꯊꯨꯡꯁꯪꯗꯨꯁꯨ ꯂꯣꯏꯁꯤꯟꯕ ꯋꯥꯠꯂꯛꯏꯕ, ꯕꯥꯎꯟꯗꯔꯤ ꯋꯥꯜꯅꯆꯤꯡꯕ ꯑꯩꯈꯣꯏꯅ ꯋꯥꯈꯜꯗ ꯃꯪꯂꯥꯟ ꯑꯣꯏꯅ ꯂꯩꯖꯔꯤꯕ ꯆꯤꯉꯨ ꯃꯥꯏꯆꯧ ꯈꯣꯡꯅꯥꯡ ꯊꯥꯕꯒꯤ ꯁꯛꯇꯝ, ꯂꯥꯏꯅꯤꯡꯍꯜ ꯅꯥꯎꯔꯤꯌꯥ ꯐꯨꯂꯣꯒꯤ ꯁꯛꯇꯝꯅꯆꯤꯡꯕ ꯃꯊꯪ ꯃꯊꯪ ꯊꯝꯃꯛꯀꯗꯕꯁꯦ ꯕꯖꯦꯠ ꯆꯥꯎꯏ, ꯑꯗꯣ ꯋꯥꯈꯜꯗꯤ ꯌꯥꯝꯅ ꯆꯥꯎꯏ, ꯄ꯭ꯂꯥꯅꯤꯡꯁꯨ ꯌꯥꯝꯅ ꯂꯩꯖꯩ, ꯚꯤꯖꯟꯁꯨ ꯌꯥꯝꯅ ꯊꯥꯞꯅ ꯎꯖꯩ꯫ ꯑꯗꯨꯕꯨ ꯄꯨꯝꯅꯃꯛꯁꯤꯒꯤ ꯑꯁꯦ ꯃꯄꯨꯡ ꯐꯥꯒꯗꯕ ꯑꯣꯏꯔꯒꯗꯤ ꯁꯦꯟꯒꯤ ꯃꯊꯧꯅꯤ꯫ ꯑꯗꯨꯅ ꯃꯌꯥꯝꯒꯤ ꯈꯨꯌꯥꯗ, ꯃꯌꯥꯝꯒꯤ ꯃꯐꯝꯗ ꯑꯔꯥꯝꯕꯝ ꯎꯔꯦꯟ ꯂꯨꯋꯥꯡ, ꯄ꯭ꯔꯁꯤꯗꯦꯟꯠ, ꯁꯂꯥꯏ ꯄꯨꯟꯁꯤꯕꯝ ꯇꯦꯈꯥꯎ ꯁꯪꯕꯤꯅ ꯀꯣꯛꯁꯦ ꯅꯣꯟꯅ ꯑꯃꯨꯛꯀ ꯍꯟꯅ ꯑꯩ ꯈꯨꯔꯨꯝꯖꯔꯤ꯫ ꯑꯁꯤ ꯍꯥꯏꯔꯒ ꯑꯩ ꯃꯇꯥꯡ ꯑꯁꯤꯗ ꯇꯦꯟꯁꯤꯟꯖꯔꯒꯦ꯫ ꯂꯥꯏꯅꯤꯡꯊꯧ ꯂꯥꯏꯔꯦꯝꯕꯤꯅ ꯌꯥꯏꯐꯔꯣ꯫